ꯁꯔꯀꯥꯔ ꯐꯠꯇ꯭ꯔꯦ, MLA ꯐꯠꯇ꯭ꯔꯦ ꯍꯥꯏꯕꯗꯤ ꯉꯥꯡꯕ ꯑꯩꯈꯣꯏ ꯍꯛꯅꯦꯕ ꯁꯣꯁꯤꯌꯦꯜ ꯃꯤꯗꯤꯌꯥꯁꯦ꯫ MLA ꯅꯣꯏ ꯃꯟꯇ꯭ꯔꯤ ꯃꯇꯝ ꯊꯨꯝꯃꯣꯠꯇꯩ ꯅꯣꯏꯅ ꯁꯦꯝꯕꯤꯕ ꯅꯠꯇꯦꯕ, ꯇꯣꯂꯣꯞ ꯄꯤꯔ ꯁꯦꯝꯕ ꯅꯠꯇꯦꯕ ꯁꯣꯁꯤꯌꯦꯜ ꯃꯤꯗꯤꯌꯥꯁꯦ꯫ ꯈꯪꯕꯤꯌꯣꯕ ꯏꯆꯤꯟ ꯏꯅꯥꯎꯁꯤꯡ꯫ ꯁꯣꯁꯤꯌꯦꯜ ꯃꯤꯗꯤꯌꯥ ꯊꯤꯡꯕꯒꯤ ꯍꯛ ꯂꯩꯇꯦꯀꯣ꯫ ꯃꯅꯤꯄꯨꯔ ꯒꯣꯔꯃꯦꯟ ꯊꯨꯠ ꯂꯥꯎꯕ ꯁ꯭ꯋꯥꯏꯃꯨꯛꯇ ꯆꯥꯎꯕꯗꯨꯅ꯫ ꯏꯟꯗꯤꯌꯥꯒꯤ ꯄ꯭ꯔꯥꯏꯝ ꯃꯤꯅꯤꯁꯇꯔ ꯃꯣꯗꯤꯅꯕꯨ ꯊꯤꯡꯗꯦ꯫ ꯃꯥꯅ ꯃꯁꯤꯗ ꯀꯥꯡꯂꯨꯞꯀꯤ ꯐꯨꯔꯨꯞꯀꯤ ꯃꯁꯤꯗ ꯁꯥꯒꯠꯇꯅ ꯃꯌꯥ ꯑꯗꯨ ꯁꯨꯝ ꯖꯣꯠ ꯖꯣꯠ ꯍꯟꯖꯟꯒꯦ꯫ ꯂꯧꯔꯥ ꯅꯣꯏꯅ ꯑꯐꯥꯎ ꯁꯥꯔꯛꯀꯅꯨ, ꯑꯐꯥꯎꯕ ꯁꯥꯔꯛꯀꯅꯨꯀꯣ꯫ ꯉꯥꯡꯕ ꯁꯛꯎ ꯌꯥꯏ꯫ ꯙꯔꯃꯒꯤ ꯃꯤꯡꯗ, ꯙꯔꯃꯒꯤ ꯇꯧꯕ ꯈꯨꯗꯤꯡꯃꯛꯇ ꯉꯥꯡꯒꯅꯨ꯫ ꯐꯠꯇ꯭ꯔꯤꯕ ꯃꯤꯁꯤꯡꯒꯤꯗꯃꯛꯇ ꯁꯣꯁꯤꯌꯦꯜ ꯃꯤꯗꯤꯌꯥ ꯊꯤꯡꯕꯩ ꯃꯍꯨꯠꯇ ꯔꯤꯂꯤꯐ ꯀꯦꯝꯞꯇ ꯂꯩꯔꯤꯕ ꯏꯃꯥ ꯏꯄꯟꯁꯤꯡꯗꯨꯒꯤ ꯂꯩꯐꯝ ꯃꯐꯝ ꯃꯌꯨꯝꯁꯤꯡꯗ ꯊꯤꯜꯂꯨꯗ꯭ꯔꯥ? ꯅꯃꯥꯒꯤ ꯃꯊꯨꯁꯤꯡ, ꯂꯧꯔꯥ ꯅꯣꯏꯅ ꯍꯔꯥꯝ ꯆꯥꯔꯒ ꯁꯤꯗ ꯅꯌꯥꯁꯤꯅ ꯖꯨꯡ ꯖꯣꯔ ꯖꯣꯔ ꯍꯟꯖꯟꯒꯦ꯫ ꯖꯨꯡ ꯖꯣꯔ ꯖꯣꯔ ꯍꯟꯖꯟꯒꯦ꯫ ꯂꯧꯔꯥ ꯇꯧꯕꯩ ꯅꯣꯏ ꯊꯤꯡꯗꯣꯔꯤꯕꯣ? ꯅꯣꯏꯗꯤ ꯇꯣꯛꯈ꯭ꯔꯣ, ꯊꯨꯕꯂꯥ ꯅꯣꯏꯗꯤ ꯇꯣꯛꯈ꯭ꯔꯣ꯫ ꯅꯣꯏ CM ꯑꯣꯏꯍꯜꯂꯤꯕ, MLA ꯑꯣꯏꯍꯜꯂꯤꯕ ꯑꯩꯈꯣꯏ ꯈꯨꯕꯤꯁꯤꯅ ꯅꯝꯃꯒ ꯄꯤꯕꯤꯈꯤꯕꯅꯤꯅꯦ꯫ ꯖꯨꯡ ꯖꯣꯔ ꯖꯣꯔ ꯍꯟꯖꯟꯒꯅꯤ, ꯑꯗꯨꯃꯥꯏꯅ ꯇꯧꯔꯛꯀꯅꯨ꯫ ꯈꯪꯕ꯭ꯔꯥ? ꯍꯣꯏ, ꯆꯨꯝꯃꯤ꯫ ꯏꯁꯣꯔꯒꯤ ꯃꯔꯝꯗ, ꯂꯥꯏꯅꯤꯡ ꯂꯥꯏꯁꯣꯟꯒꯤ ꯃꯔꯝꯗ ꯉꯥꯡꯕꯤꯒꯅꯨ, ꯈꯠꯅꯒꯅꯨ꯫ ꯉꯁꯤ ꯀꯔꯤꯒꯤ ꯉꯥꯡꯉꯛꯏ? ꯕꯤꯔꯦꯟ ꯊꯨꯅꯞꯇꯩ ꯅꯪꯗꯤ ꯇꯣꯛꯈ꯭ꯔꯣ, ꯊꯨꯅꯞꯇꯩ꯫ ꯅꯪꯒꯨꯝꯕ CM ꯅꯪꯗꯤ ꯇꯣꯛꯈ꯭ꯔꯣ꯫ ꯏꯟꯗꯤꯌꯥꯒꯤ ꯄ꯭ꯔꯥꯏꯝ ꯃꯤꯅꯤꯁꯇꯔ ꯃꯣꯗꯤ ꯃꯥꯗꯔ ꯆꯨꯠꯇꯕꯨ ꯉꯥꯡꯉꯤ꯫ ꯀꯔꯤꯒꯤ? ꯃꯥ ꯐꯠꯇꯕꯗꯒꯤ꯫ ꯑꯗꯨꯒ ꯁꯤꯗ ꯏꯁꯦ ꯃꯥꯅ ꯁꯣꯁꯤꯌꯦꯜ ꯃꯤꯗꯤꯌꯥ ꯊꯤꯡꯉꯦ ꯐꯥꯒꯠꯂꯅꯤ꯫ ꯅꯃꯥꯒꯤ ꯃꯊꯨ ꯑꯗꯨ ꯐꯥꯕꯒꯤ ꯃꯍꯨꯠꯇ ꯂꯩꯔꯤꯕ, ꯍꯤꯡꯉꯤꯕ, ꯑꯗꯒꯤ ꯔꯤꯂꯤꯐ ꯀꯦꯝꯞꯇ ꯂꯩꯔꯤꯕ ꯃꯌꯥꯝꯁꯤꯡꯗꯣ ꯃꯌꯨꯝ ꯃꯀꯩꯗ ꯊꯤꯟꯕ ꯉꯝꯃꯨꯅꯦ꯫ ꯀꯔꯤꯒꯤ ꯁꯣꯁꯤꯌꯦꯜ ꯃꯤꯗꯤꯌꯥ ꯊꯤꯡꯕꯩ ꯅꯣꯏ ꯍꯛꯂꯣ? ꯅꯌꯥꯗ ꯖꯨꯡ ꯖꯣꯔ ꯖꯣꯔ ꯍꯟꯖꯟꯒꯅꯤ꯫ ꯅꯃꯥꯒꯤ ꯃꯊꯨ꯫